ꯇ꯭ꯔꯥꯏꯕꯦꯜ ꯃꯤꯌꯥꯝꯒꯤ ꯏꯟꯇꯔꯦꯁꯀꯤ ꯃꯥꯌꯣꯛꯇ ꯆꯤꯐ ꯃꯤꯅꯤꯁꯇꯔ ꯑꯦꯟ ꯕꯤꯔꯦꯟ ꯁꯤꯡꯅ ꯊꯕꯛ ꯇꯧꯏ ꯍꯥꯏꯕꯒꯤꯗꯃꯛ ꯉꯔꯥꯡ ꯆꯨꯔꯥꯆꯥꯟꯗꯄꯨꯔ ꯗꯤꯁꯇ꯭ꯔꯤꯛꯀꯤ ꯂꯝꯀꯥꯗ ꯂꯩꯕ PT sports ꯀꯝꯄ꯭ꯂꯦꯛꯁꯇ ꯁꯦꯝꯒꯠꯈꯤꯕ ꯑꯣꯄꯟ ꯖꯤꯝ ꯑꯦꯟ ꯕꯤꯔꯦꯟ ꯁꯤꯡꯅ ꯁꯪꯒꯥꯕ ꯂꯥꯛꯇ꯭ꯔꯤꯉꯩ ꯃꯃꯥꯡꯗ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝꯒꯤ ꯀꯥꯡꯕꯨꯅꯤ ꯆꯤꯡꯅꯕꯁꯤꯡꯅ ꯃꯩ ꯊꯥꯗꯣꯛꯈ꯭ꯔꯕ ꯃꯇꯨꯡꯗ ꯃꯗꯨꯗ ꯆꯦꯟꯅꯕꯁꯤꯡ ꯐꯥꯔꯨꯕꯗꯒꯤ ꯉꯔꯥꯡ ꯅꯨꯃꯤꯗꯥꯡꯗꯁꯨ ꯑꯀꯟꯕ ꯏꯔꯥꯡ ꯊꯣꯛꯈ꯭ꯔꯦ꯫ ꯃꯅꯤꯄꯨꯔ ꯄꯨꯂꯤꯁꯀꯤ ꯀꯥꯡꯕꯨꯅ ꯃꯤꯑꯣꯏ 20 ꯐꯥꯈ꯭ꯔꯦ ꯍꯥꯏꯕ ꯄꯥꯎ ꯍꯦꯛ ꯐꯪꯕꯗꯒꯤ ꯌꯥꯝꯂꯕ ꯃꯤꯌꯥꯝ ꯊꯣꯔꯛꯇꯨꯅ ꯇꯣꯔꯕꯨꯡꯗ ꯂꯝꯕꯤꯗ ꯃꯩ ꯊꯥꯕ, ꯄꯨꯂꯤꯁꯇ ꯅꯨꯡꯅ ꯂꯪꯁꯤꯟꯕꯅꯆꯤꯡꯕ ꯊꯧꯑꯣꯡ ꯀꯌꯥ ꯆꯠꯊꯔꯛꯈꯤ꯫ ꯃꯗꯨꯗ ꯄꯨꯂꯤꯁꯅ ꯍꯟꯗꯨꯅ ꯇꯤꯌꯔ ꯒ꯭ꯌꯥꯁ ꯑꯃꯗꯤ ꯃꯣꯛ ꯕꯣꯝꯅꯆꯤꯡꯕ ꯀꯥꯞꯈꯤ꯫ ꯄꯨꯂꯤꯁꯀꯤ ꯃꯥꯏꯀꯩꯗ ꯄꯔꯁꯣꯅꯦꯜ ꯑꯅꯤ ꯑꯁꯣꯛ ꯑꯄꯟ ꯅꯪꯈꯤ꯫ ꯆꯩꯔꯛꯇꯨꯗ ꯃꯐꯝ ꯑꯗꯨꯒꯤ ꯂꯣꯀꯦꯜ MLAꯒꯤ ꯌꯨꯝꯗꯁꯨ ꯆꯪꯁꯤꯟꯗꯨꯅ ꯏꯔꯥꯡ ꯁꯥꯒꯠꯅꯕ ꯍꯣꯠꯅꯈꯤ ꯍꯥꯏꯔꯤ꯫ ꯌꯥꯝꯂꯕ ꯄꯨꯂꯤꯁ ꯒꯥꯔꯤꯁꯤꯡꯅ ꯉꯥꯛ ꯁꯦꯟꯗꯨꯅ MLA ꯑꯗꯨ ꯏꯝꯐꯥꯜꯗ ꯄꯨꯅꯕ ꯍꯣꯠꯅꯈꯤ꯫ ꯄꯟꯕ ꯌꯥꯕꯗꯤ, ꯉꯔꯥꯡ ꯃꯅꯤꯄꯨꯔ ꯂꯩꯉꯥꯛꯅ ꯔꯤꯖꯔꯚ ꯐꯣꯔꯦꯁ ꯑꯃꯗꯤ ꯑꯇꯩ ꯆꯤꯡꯒꯤ ꯃꯐꯝꯁꯤꯡꯗ ꯏꯚꯤꯛꯁꯟꯅꯆꯤꯡꯕ ꯆꯠꯊꯔꯛꯄ ꯑꯗꯨꯕꯨ ꯌꯥꯅꯤꯡꯗꯕ ꯐꯣꯡꯗꯣꯛꯇꯨꯅ ꯑꯌꯨꯛ ꯄꯨꯡ 8ꯗꯒꯤ 4 ꯐꯥꯎꯕ ꯇꯣꯇꯦꯜ ꯁꯠꯗꯥꯎꯟ ꯆꯠꯊꯕ ꯂꯣꯏꯈ꯭ꯔꯕ ꯃꯇꯨꯡꯗ, ꯁꯠꯗꯥꯎꯟ ꯁꯧꯒꯠꯄꯁꯤꯡ ꯃꯈꯥ ꯇꯥꯅ ꯑꯗꯨꯃꯛ ꯂꯩꯈꯤꯕꯗꯒꯤ ꯅꯨꯃꯤꯗꯥꯡꯗ ꯏꯔꯥꯡ ꯊꯣꯛꯈꯤꯕꯅꯤ ꯍꯥꯏꯔꯤ꯫ ꯄꯟꯕ ꯌꯥꯕꯗꯤ, ꯉꯔꯥꯡ ꯆꯤꯐ ꯃꯤꯅꯤꯁꯇꯔꯅ ꯑꯣꯄꯟ ꯖꯤꯝ ꯃꯩ ꯊꯥꯕꯁꯤꯡ ꯂꯦꯝꯅ ꯊꯥꯔꯣꯏ ꯍꯥꯏꯕ ꯋꯥꯐꯝ ꯊꯝꯈꯤꯕꯅꯤ꯫ ꯑꯃꯔꯣꯝꯗ, ꯍꯧꯖꯤꯛ ꯑꯣꯏꯔꯛꯂꯤꯕ ꯐꯤꯕꯝ ꯑꯁꯤ ꯌꯦꯡꯂꯒ ꯆꯨꯔꯥꯆꯥꯟꯗꯄꯨꯔ ꯗꯤꯁꯇ꯭ꯔꯤꯛꯇ ꯙꯥꯔꯥ 144ꯒꯤ ꯑꯊꯤꯡꯕ ꯊꯝꯕꯇ ꯅꯠꯇꯅ ꯃꯣꯕꯥꯏꯜ ꯗꯥꯇꯥ ꯅꯦꯠꯋꯥꯔꯛꯁꯨ ꯅꯨꯃꯤꯠ 5ꯅꯤ ꯊꯤꯡꯖꯤꯟꯈꯤꯕ ꯂꯩꯈ꯭ꯔꯕꯅꯤ꯫